ꯉꯁꯤ ꯅꯨꯃꯤꯗꯥꯡ ꯋꯥꯏꯔꯝ ꯐꯣꯡꯈꯤꯕ ꯇꯣꯉꯥꯟ ꯇꯣꯉꯥꯟꯕ ꯃꯅꯤꯄꯨꯔꯤ ꯆꯦꯐꯣꯡꯁꯤꯡ ꯑꯃꯁꯨꯡ ꯊꯣꯛꯈꯤꯕ ꯊꯧꯗꯣꯛ ꯋꯥꯊꯣꯛꯁꯤꯡꯗꯒꯤ ꯃꯔꯨꯑꯣꯏꯕ ꯏ-ꯄꯥꯎꯁꯤꯡ ꯃꯤꯌꯥꯝꯗ ꯊꯝꯖꯒꯦ꯫ ꯑꯍꯥꯟꯕꯗ ꯀꯪꯂꯩꯄꯥꯛꯀꯤ ꯃꯩꯔꯥꯗꯒꯤ ꯂꯧꯈꯠꯆꯔꯒ, ꯄꯥꯡꯒꯩꯗ ꯂꯩꯔꯤꯕ ꯃꯅꯤꯄꯨꯔ ꯄꯨꯂꯤꯁ ꯇ꯭ꯔꯦꯅꯤꯡ ꯁꯦꯟꯇꯔꯒꯤ ꯁꯦꯝꯒꯠ ꯁꯥꯒꯠꯂꯤꯕꯁꯤꯡ ꯆꯤꯐ ꯃꯤꯅꯤꯁꯇꯔꯅ ꯌꯦꯡꯁꯤꯟꯈ꯭ꯔꯦ꯫ ꯇ꯭ꯔꯦꯅꯤꯡ ꯂꯣꯏꯔꯕ IRB ꯄꯔꯁꯣꯅꯦꯜꯁꯤꯡꯅ ꯏꯔꯥꯡ ꯂꯩꯇꯕ ꯃꯐꯝꯗ ꯄꯣꯁꯇꯤꯡ ꯊꯥꯕꯤꯌꯨ ꯍꯥꯏꯅ ꯋꯥꯅꯣꯝꯕ ꯇꯧꯕꯤꯌꯨ, ꯆꯤꯐ ꯃꯤꯅꯤꯁꯇꯔ꯫ ꯍꯟꯗꯛ ꯑꯁꯥꯝꯗ ꯇ꯭ꯔꯦꯅꯤꯡ ꯂꯣꯏꯔꯕ 10 ꯑꯃꯗꯤ 11 ꯏꯟꯗꯤꯌꯟ ꯔꯤꯖꯔꯚ ꯕꯇꯥꯂꯤꯌꯟ, IRB ꯄꯔꯁꯣꯅꯦꯜꯁꯤꯡꯒꯤ ꯃꯃꯥ ꯃꯄꯥꯁꯤꯡꯅ ꯃꯅꯤꯄꯨꯔꯒꯤ ꯏꯔꯥꯡ ꯂꯩꯇꯕ ꯃꯐꯝꯁꯤꯡꯗ ꯄꯣꯁꯇꯤꯡ ꯊꯥꯕꯤꯌꯨ ꯍꯥꯏꯅ ꯃꯤꯅꯤꯁꯇꯔ ꯑꯃꯗꯤ MLAꯁꯤꯡ ꯌꯥꯎꯅ ꯄꯨꯂꯤꯁꯀꯤ ꯃꯀꯣꯛ ꯊꯣꯡꯕ ꯑꯣꯐꯤꯁꯥꯔꯁꯤꯡꯗ ꯋꯥꯅꯣꯝꯕ ꯇꯧꯕꯤꯌꯨ꯫ ꯖꯁꯇꯤꯁ ꯐꯪꯅꯕ ꯄꯨꯂꯤꯁ ꯄꯔꯁꯣꯅꯦꯜꯁꯤꯡꯒꯤ ꯐꯨꯜ ꯏꯀ꯭ꯋꯤꯞꯃꯦꯟꯠ ꯂꯩꯅꯕ ꯁꯦꯝ ꯁꯥꯕ ꯂꯣꯏꯔꯦ꯫ ꯁꯦꯀ꯭ꯌꯨꯔꯤꯇꯤ ꯐꯣꯔꯁꯁꯤꯡ ꯑꯁꯤ ꯂꯩꯕꯥꯛ ꯑꯁꯤꯒꯤ ꯌꯥꯡꯂꯦꯟ ꯁꯔꯨ ꯑꯣꯏꯔꯤꯕꯅꯤ ꯍꯥꯏꯅ ꯃꯅꯤꯄꯨꯔꯒꯤ ꯆꯤꯐ ꯃꯤꯅꯤꯁꯇꯔ ꯑꯦꯟ ꯕꯤꯔꯦꯟꯅ ꯐꯣꯡꯗꯣꯛꯈ꯭ꯔꯦ꯫ ꯋꯥꯐꯝ ꯑꯁꯤ ꯉꯁꯤ ꯃꯅꯤꯄꯨꯔ ꯂꯩꯉꯥꯛꯅ ꯄꯥꯡꯒꯩꯗ ꯅꯧꯅ ꯁꯥꯒꯠꯂꯤꯕ ꯃꯅꯤꯄꯨꯔ ꯄꯨꯂꯤꯁ ꯁꯦꯟꯇꯔꯒꯤ ꯕꯦꯔꯦꯛꯁꯤꯡ ꯑꯃꯗꯤ ꯐꯥꯌꯔꯤꯡ ꯔꯦꯟꯖꯀꯤ ꯐꯤꯕꯝ ꯍꯛꯊꯦꯡꯅꯅ ꯌꯦꯡꯁꯤꯟꯕ ꯆꯠꯄ ꯈꯣꯡꯆꯠꯇ ꯆꯤꯐ ꯃꯤꯅꯤꯁꯇꯔꯅ ꯐꯣꯡꯗꯣꯛꯈꯤꯕꯅꯤ꯫ ꯃꯍꯥꯛꯅ ꯃꯈꯥ ꯇꯥꯅ ꯍꯥꯏ, ꯑꯁꯥꯝꯗ ꯍꯟꯗꯛ ꯇ꯭ꯔꯦꯅꯤꯡ ꯂꯣꯏꯔꯕ 10 ꯑꯃꯗꯤ 11ꯁꯨꯕ IRB personnel ꯈꯔ ꯅꯧꯅ ꯁꯥꯔꯤꯕ ꯁꯦꯀ꯭ꯌꯨꯔꯤꯇꯤ ꯕꯦꯔꯦꯛ ꯑꯃꯗꯤ ꯐꯥꯌꯔ ꯔꯦꯟꯖ ꯑꯁꯤꯗ ꯊꯝꯕꯒ ꯂꯣꯏꯅꯅ ꯑꯇꯩ ꯄꯨꯂꯤꯁ ꯁ꯭ꯇꯦꯁꯟꯁꯤꯡꯗꯁꯨ ꯊꯝꯅꯕ ꯊꯧꯔꯥꯡ ꯂꯩꯉꯥꯛꯅ ꯂꯧꯈꯠꯂꯤ꯫ ꯃꯅꯤꯄꯨꯔꯗ ꯊꯣꯛꯂꯤꯕ ꯏꯔꯥꯡ ꯑꯁꯤꯅ ꯃꯔꯝ ꯑꯣꯏꯗꯨꯅ ꯃꯌꯨꯝ ꯃꯀꯩ ꯂꯩꯖꯗ꯭ꯔꯕ ꯃꯤꯑꯣꯏꯁꯤꯡꯅ ꯍꯧꯖꯤꯛ ꯍꯧꯖꯤꯛ ꯁ꯭ꯀꯨꯜ, ꯀꯣꯂꯦꯖ ꯑꯃꯗꯤ ꯀꯝꯃꯨꯅꯤꯇꯤ ꯍꯣꯜꯁꯤꯡꯗ ꯆꯪꯖꯐꯝ ꯂꯧꯗꯨꯅ ꯂꯩꯔꯤꯕ ꯑꯁꯤꯒꯤ ꯌꯦꯡꯗꯨꯅ ꯄ꯭ꯔꯤ ꯐꯦꯕ꯭ꯔꯤꯀꯦꯇꯦꯗ ꯍꯥꯎꯁ ꯊꯝꯅꯕꯁꯨ ꯍꯣꯠꯅꯔꯤ ꯍꯥꯏꯅꯁꯨ ꯐꯣꯡꯗꯣꯛꯈꯤ꯫ ꯃꯍꯥꯛꯅ ꯍꯥꯏ, ꯂꯝꯗꯝ ꯑꯁꯤꯗ ꯊꯣꯛꯂꯤꯕ ꯃꯣꯕꯁꯤꯡ ꯃꯇꯝ ꯆꯥꯅ ꯂꯥꯛꯁꯤꯟꯕ ꯉꯝꯅꯅꯕ ꯄꯨꯂꯤꯁ ꯁ꯭ꯇꯦꯁꯟ ꯈꯨꯗꯤꯡꯗꯒꯤ ꯄꯨꯂꯤꯁ ꯄꯔꯁꯣꯅꯦꯜ 50-50 ꯈꯟꯒꯠꯂꯒ ꯑꯈꯟꯅꯕ ꯇ꯭ꯔꯦꯅꯤꯡ ꯄꯤꯅꯕꯁꯨ ꯊꯧꯔꯥꯡ ꯂꯩꯔꯤ꯫ ꯂꯝꯗꯝ ꯑꯁꯤꯗ ꯃꯣꯕ ꯂꯤꯟꯆꯤꯡꯒꯤ ꯊꯧꯗꯣꯛꯁꯤꯡ ꯆꯥꯡ ꯋꯥꯡꯅ ꯊꯣꯛꯂꯤ꯫ ꯃꯁꯤ ꯄꯨꯂꯤꯁꯅ ꯂꯥꯛꯁꯤꯟꯅꯅꯕ ꯍꯣꯠꯅꯕꯗ ꯑꯋꯥꯕ ꯀꯌꯥ ꯑꯣꯏꯔꯤ꯫ ꯈꯣꯡꯖꯪ ꯆꯪꯁꯤꯜꯂꯤꯕꯁꯤꯡꯒꯤ ꯃꯔꯛꯇ ꯅꯨꯡꯅ ꯊꯥꯖꯤꯟꯕ, ꯅꯥꯎꯔꯤ ꯀꯥꯞꯁꯤꯟꯕ ꯑꯃꯗꯤ ꯅꯣꯡꯃꯩ ꯐꯥꯎꯕ ꯀꯥꯞꯁꯤꯜꯂꯛꯄ ꯌꯥꯎꯕꯗꯒꯤ ꯄꯨꯂꯤꯁ ꯄꯔꯁꯣꯅꯦꯜ ꯀꯌꯥ ꯑꯁꯣꯛ ꯑꯄꯟ ꯅꯪꯈꯤꯕ ꯊꯧꯗꯣꯛꯁꯤꯡ ꯂꯩꯈ꯭ꯔꯦ꯫ ꯃꯗꯨꯒꯤ ꯃꯊꯛꯇ ꯈꯣꯡꯖꯪ ꯆꯪꯁꯤꯜꯂꯤꯕ ꯃꯤꯑꯣꯏꯁꯤꯡꯒ ꯈꯔ ꯍꯦꯛ ꯃꯨꯛꯅꯔꯨꯕ ꯃꯇꯝꯗ ꯄꯨꯂꯤꯁ ꯄꯔꯁꯣꯅꯦꯜꯁꯤꯡ ꯑꯗꯨꯒꯤ ꯃꯌꯨꯝꯗ ꯑꯦꯇꯦꯛ ꯆꯠꯊꯕ ꯑꯃꯗꯤ ꯀꯤꯍꯟ ꯈꯪꯍꯟꯕ ꯀꯌꯥ ꯌꯥꯎꯔꯛꯄꯅ ꯄꯨꯂꯤꯁꯁꯤꯡꯒꯤ ꯃꯣꯔꯦꯜ ꯗꯥꯎꯟ ꯆꯠꯅꯕ ꯃꯆꯥꯛ ꯑꯃ ꯑꯣꯏꯔꯤ꯫ ꯃꯁꯤ ꯀꯣꯛꯍꯟꯅꯅꯕ ꯃꯣꯕ ꯀꯟꯇ꯭ꯔꯣꯜ ꯇꯧꯒꯗꯧꯔꯤꯕ ꯄꯨꯂꯤꯁ ꯄꯔꯁꯣꯅꯦꯜꯁꯤꯡ ꯑꯗꯨꯒꯤ ꯆꯞ ꯆꯥꯕ ꯃꯁꯛ ꯈꯪꯂꯣꯏꯗꯕ ꯃꯇꯝꯒ ꯆꯨꯅꯕ ꯈꯨꯠꯂꯥꯏ ꯑꯃꯗꯤ ꯗ꯭ꯔꯦꯁꯁꯤꯡ ꯄꯤꯔꯒꯅꯤ ꯍꯥꯏꯈꯤ꯫ ꯉꯁꯤꯒꯤ CMꯒꯤ ꯈꯣꯡꯆꯠ ꯑꯗꯨꯗ ꯌꯨꯊ ꯑꯦꯐꯤꯌꯔꯁ ꯑꯦꯟ ꯁ꯭ꯄꯣꯔꯠꯀꯤ ꯃꯤꯅꯤꯁꯇꯔ ꯒꯣꯕꯤꯟꯗꯥꯁ ꯀꯣꯟꯊꯧꯖꯝ, ꯀꯦꯞ NPDꯒꯤ ꯃꯤꯅꯤꯁꯇꯔ L ꯁꯨꯁꯤꯟꯗ꯭ꯔꯣ ꯑꯃꯗꯤ ꯃꯅꯤꯄꯨꯔ ꯄꯨꯂꯤꯁꯀꯤ ꯃꯀꯣꯛ ꯊꯣꯡꯕ ꯑꯣꯐꯤꯁꯤꯌꯦꯜꯁꯤꯡꯁꯨ ꯁꯔꯨꯛ ꯌꯥꯈꯤ꯫ ꯑꯇꯣꯞꯄ ꯄꯥꯎ ꯑꯃꯅ, ꯏꯟꯗꯣ ꯃ꯭ꯌꯥꯟꯃꯥꯔ ꯉꯝꯈꯩꯗ ꯀꯤꯂꯣꯃꯤꯇꯔ 10 10 ꯆꯠꯊꯣꯛ ꯆꯠꯁꯤꯟ ꯇꯧꯕ ꯌꯥꯔꯒꯅꯤ꯫ ꯍꯥꯟꯅ ꯃꯅꯤꯄꯨꯔ ꯑꯃꯗꯤ ꯃ꯭ꯌꯥꯟꯃꯥꯔꯒ ꯇꯥꯏꯅꯕ ꯏꯟꯗꯣ ꯃ꯭ꯌꯥꯟꯃꯥꯔ ꯉꯝꯈꯩꯒꯤ ꯁꯔꯨꯛꯇ ꯏꯟꯗꯤꯌꯥ ꯂꯩꯉꯥꯛꯀꯤ ꯃꯤꯅꯤꯁꯇ꯭ꯔꯤ ꯑꯣꯐ ꯍꯣꯝꯅ ꯅꯥꯀꯜ ꯑꯅꯤꯃꯛꯇ ꯀꯤꯂꯣꯃꯤꯇꯔ 17 ꯆꯠꯊꯣꯛ ꯆꯠꯁꯤꯟ ꯇꯧꯕ ꯌꯥꯍꯜꯂꯝꯕ ꯐ꯭ꯔꯤ ꯃꯨꯚꯃꯦꯟꯠ ꯔꯦꯖꯤꯝ, FMR, ꯂꯧꯊꯣꯛꯈ꯭ꯔꯕ ꯃꯇꯨꯡꯗ ꯀꯤꯂꯣꯃꯤꯇꯔ 10 10 ꯇꯧꯕ ꯌꯥꯔꯒꯅꯤ ꯍꯥꯏꯅ ꯃꯤꯅꯤꯁꯇ꯭ꯔꯤ ꯑꯣꯐ ꯍꯣꯝꯅ ꯑꯣꯐꯤꯁꯤꯌꯦꯜ ꯑꯣꯏꯕ ꯆꯦꯔꯣꯜ ꯑꯃꯅ ꯊꯣꯛꯈ꯭ꯔꯦ꯫ ꯆꯦꯔꯣꯜ ꯑꯁꯤꯒꯤ ꯃꯇꯨꯡ ꯏꯟꯅ, ꯏꯟꯗꯣ ꯃ꯭ꯌꯥꯟꯃꯥꯔ ꯉꯝꯈꯩꯒꯤ ꯃꯅꯤꯄꯨꯔꯒ ꯇꯥꯏꯅꯕ ꯁꯔꯨꯛꯇ ꯅꯥꯀꯜ ꯑꯅꯤꯃꯛꯇ ꯀꯤꯂꯣꯃꯤꯇꯔ 10 10 ꯆꯠꯊꯣꯛ ꯆꯠꯁꯤꯟ ꯇꯧꯕꯒꯤ ꯕꯣꯔꯗꯔ ꯄꯥꯁ ꯑꯗꯨ ꯍꯧꯖꯤꯛ ꯉꯝꯈꯩ ꯉꯥꯛꯄꯒꯤ ꯊꯕꯛ ꯇꯧꯔꯤꯕ ꯑꯁꯥꯝ ꯔꯥꯏꯐꯜꯁꯇꯒꯤ ꯂꯧꯒꯗꯕꯅꯤ꯫ ꯂꯣꯏꯅꯅ ꯈꯨꯗꯛꯇꯒꯤ ꯏꯟꯗꯣ ꯃ꯭ꯌꯥꯟꯃꯥꯔ ꯕꯣꯔꯗꯔ ꯄꯔꯤꯡꯗ ꯑꯦꯟꯇ꯭ꯔꯤ ꯑꯦꯛꯁꯤꯠ ꯄꯣꯏꯟꯠ ꯅꯤꯄꯥꯟ ꯍꯥꯡꯗꯣꯛꯈ꯭ꯔꯦ꯫ ꯃꯈꯥ ꯇꯥꯅ ꯑꯦꯟꯇ꯭ꯔꯤ ꯑꯦꯛꯁꯤꯠ ꯄꯣꯏꯟꯠ 35 ꯑꯃꯁꯨ ꯇꯥꯡꯀꯛ ꯑꯅꯤ ꯊꯣꯛꯅ ꯍꯥꯡꯗꯣꯛꯀꯅꯤ ꯍꯥꯏꯔꯦꯅꯁꯨ ꯄꯥꯎꯁꯤꯗ ꯃꯈꯥ ꯇꯥꯔꯤ꯫ ꯑꯇꯣꯞꯄ ꯄꯥꯎ ꯑꯃꯅ, ꯀꯥꯡꯄꯣꯛꯄꯤ ꯗꯤꯁꯇ꯭ꯔꯤꯛ ꯃꯅꯨꯡꯗ ꯂꯩꯕ ꯌꯦꯜꯍꯧ ꯐꯨꯔꯨꯞꯀꯤ ꯈꯨꯜꯁꯤꯡꯗ ꯏꯪ 2020 ꯆꯍꯤꯗꯒꯤ ꯆꯦꯡ ꯄꯤꯗ꯭ꯔꯦ꯫ IMAH꯫ Kangpokpi ꯗꯤꯁꯇ꯭ꯔꯤꯛꯀꯤ ꯃꯅꯨꯡꯗ ꯂꯩꯔꯤꯕ ꯂꯥꯏꯀꯣꯠ ꯀꯣꯝ ꯚꯤꯂꯦꯖ, ꯄꯣꯔꯨꯝ ꯈꯨꯂꯦꯟ ꯚꯤꯂꯦꯖ ꯑꯃꯗꯤ ꯐꯥꯏꯖꯣꯜ ꯈꯔꯝ ꯚꯤꯂꯦꯖ ꯑꯁꯤ ꯅꯦꯁꯅꯦꯜ ꯐꯨꯗ ꯁꯦꯀ꯭ꯌꯨꯔꯤꯇꯤ ꯑꯦꯛ, ꯅꯞꯁꯥꯒꯤ ꯃꯈꯥꯗ ꯄꯤꯕ ꯆꯦꯡꯁꯤꯡ ꯆꯍꯤ ꯈꯔꯒꯤ ꯑꯣꯏꯅ ꯃꯤꯔꯥꯏꯗꯨꯅ ꯐꯪꯗꯅ ꯂꯥꯛꯂꯤ ꯑꯃꯗꯤ ꯌꯦꯡꯁꯤꯟꯕꯤꯅꯕ ꯂꯩꯇꯕꯒꯤ ꯃꯃꯤ ꯇꯥꯔꯦ ꯍꯥꯏꯅ ꯏꯟꯗꯤꯖꯤꯅꯁ ꯃꯗꯔꯁ ꯑꯦꯁꯣꯁꯤꯌꯦꯁꯟ ꯍꯥꯎꯃꯤꯒꯤ ꯄ꯭ꯔꯁꯤꯗꯦꯟꯠ ꯗꯣꯛꯇꯔ ꯁꯅꯥꯇꯝꯐꯥ ꯔꯥꯖꯀꯨꯃꯥꯔꯤꯅ ꯄ꯭ꯔꯦꯁ ꯊꯥꯗꯣꯔꯛꯄ ꯆꯦꯔꯣꯜ ꯑꯃꯅ ꯍꯥꯏꯔꯤ꯫ ꯆꯦꯔꯣꯜ ꯑꯁꯤꯅ ꯍꯥꯏ, ꯍꯧꯈꯤꯕ ꯆꯍꯤ ꯏꯪ 2023ꯒꯤ ꯃꯦ 3ꯗꯒꯤ ꯃꯅꯤꯄꯨꯔꯗ ꯊꯣꯛꯂꯤꯕ ꯂꯥꯟ ꯑꯁꯤꯒꯤ ꯈꯨꯗꯣꯡꯆꯥꯕ ꯂꯧꯔꯒ ꯉꯁꯤ ꯐꯥꯎꯕ ꯆꯦꯡ ꯃꯔꯨ ꯑꯃ ꯐꯥꯎꯕ ꯄꯤꯕꯤꯗꯅ ꯂꯥꯛꯂꯤ꯫ ꯃꯁꯤꯒꯤ ꯃꯇꯥꯡꯗ ꯈꯨꯜꯁꯤꯡꯗꯒꯤ ꯋꯥꯀꯠ ꯑꯃ ꯂꯥꯛꯄꯒꯤ ꯃꯇꯨꯡ ꯏꯟꯅ ꯂꯥꯏꯀꯣꯠ, ꯐꯥꯏꯖꯣꯜ ꯈꯔꯝ ꯚꯤꯂꯦꯖ ꯕꯦꯅꯤꯐꯤꯁꯔꯤ ꯏꯃꯨꯡ 42 ꯑꯃꯗꯤ ꯂꯥꯏꯀꯣꯠ ꯀꯣꯝ ꯚꯤꯂꯦꯖꯇꯒꯤ ꯕꯦꯅꯤꯐꯤꯁꯔꯤ ꯏꯃꯨꯡ 40 ꯑꯁꯤ ꯂꯨꯡꯇꯤꯟ ꯁꯕ ꯗꯤꯕꯤꯖꯟꯅꯤ, ꯑꯗꯨꯒ FPS ꯁꯦꯟꯇꯔꯅ ꯇ꯭ꯋꯤꯟꯆꯤꯟ ꯚꯤꯂꯦꯖ, ꯀꯥꯡꯄꯣꯛꯄꯤ ꯗꯤꯁꯇ꯭ꯔꯤꯛꯅꯤ꯫ ꯑꯗꯨꯕꯨ ꯈꯨꯜ ꯑꯁꯤꯒꯤ ꯕꯦꯅꯤꯐꯤꯁꯔꯤꯁꯤꯡꯅ ꯑꯣꯛꯇꯣꯕꯔ ꯏꯪ 2020ꯗꯒꯤ ꯆꯦꯡ ꯃꯔꯨ ꯑꯃ ꯐꯥꯎꯕ ꯐꯪꯗꯅ ꯂꯥꯛꯂꯤ, ꯑꯗꯨꯒ ꯄꯣꯔꯨꯝ ꯈꯨꯂꯦꯟ ꯚꯤꯂꯦꯖ ꯑꯁꯤ ꯑꯦꯖꯦꯟꯠ ꯃꯥꯡꯆꯥ ꯇꯧꯊꯥꯡꯅ ꯄꯥꯏꯔꯝꯃꯤ꯫ ꯑꯗꯨꯕꯨ ꯅꯞꯁꯥꯒꯤ ꯆꯦꯡ ꯑꯁꯤ ꯖꯨꯂꯥꯏ ꯏꯪ 2023ꯗꯒꯤ ꯆꯦꯡ ꯐꯪꯗꯅ ꯂꯥꯛꯂꯤ, ꯂꯣꯏꯅꯅ ꯔꯦꯁꯟ ꯀꯥꯔꯗꯁꯨ ꯃꯪꯆꯥ ꯇꯧꯊꯥꯡꯅ ꯔꯤꯅ꯭ꯌꯨ ꯇꯧꯅꯕꯅꯤ ꯍꯥꯏꯅ ꯄꯥꯏꯁꯤꯟꯈ꯭ꯔꯦ ꯍꯥꯏꯔꯤ꯫ ꯆꯦꯔꯣꯜ ꯑꯁꯤꯅ ꯍꯥꯏ, ꯍꯥꯏꯔꯤꯕ ꯈꯨꯜ ꯑꯍꯨꯝꯒꯤ ꯆꯦꯡ ꯐꯪꯗꯕ ꯑꯁꯤꯒꯤ ꯃꯇꯥꯡꯗ ꯃꯅꯤꯄꯨꯔ ꯂꯩꯉꯥꯛꯀꯤ ꯄꯨꯛꯅꯤꯡ ꯆꯤꯡꯁꯤꯟꯗꯨꯅ ꯃꯔꯤ ꯂꯩꯅꯕ ꯀꯦꯞ NPD minister L ꯁꯨꯁꯤꯟꯗ꯭ꯔꯣ ꯃꯩꯇꯩꯅ ꯋꯥꯀꯠ ꯑꯃꯁꯨ ꯆꯠꯂꯤꯕ ꯆꯍꯤ ꯑꯁꯤꯒꯤ ꯑꯣꯛꯇꯣꯕꯔ 9ꯗ ꯃꯔꯤ ꯂꯩꯅꯕ ꯆꯦ ꯆꯥꯡꯁꯤꯡꯒ ꯂꯣꯏꯅꯅ ꯄꯤꯁꯤꯟꯈ꯭ꯔꯦ꯫ ꯑꯗꯨꯕꯨ ꯉꯁꯤ ꯐꯥꯎꯕ ꯋꯥꯀꯠ ꯑꯗꯨ ꯇꯥꯕꯤꯕꯒꯤ ꯃꯃꯤ ꯇꯥꯗ꯭ꯔꯤ꯫ ꯍꯤꯔꯝ ꯑꯁꯤꯒꯤ ꯃꯇꯥꯡꯗ ꯆꯤꯐ ꯃꯤꯅꯤꯁꯇꯔꯅ ꯈꯨꯗꯛꯇ ꯃꯤꯠꯌꯦꯡ ꯆꯪꯕꯤꯗꯨꯅ ꯀꯥꯡꯄꯣꯛꯄꯤ ꯗꯤꯁꯇ꯭ꯔꯤꯛ ꯃꯅꯨꯡꯗ ꯂꯩꯔꯤꯕ ꯆꯦꯡ ꯐꯪꯗ꯭ꯔꯤꯕ ꯈꯨꯜꯁꯤꯡ ꯑꯁꯤ ꯈꯨꯗꯛꯇꯒꯤ ꯐꯪꯗꯕ ꯊꯥꯁꯤꯡ ꯑꯗꯨ ꯌꯥꯎꯅ ꯄꯨꯟꯅ ꯄꯤꯊꯣꯛꯅꯕ ꯍꯣꯠꯅꯕ ꯃꯤꯠꯌꯦꯡ ꯆꯪꯕꯤꯌꯨ ꯍꯥꯏꯔꯛꯂꯤ꯫ ꯂꯣꯏꯅꯅ ꯌꯦꯜꯍꯧꯃꯤ ꯐꯨꯔꯨꯞꯁꯤꯡꯒꯤ ꯃꯅꯥꯛ ꯅꯛꯄ ꯗꯤꯁꯇ꯭ꯔꯤꯛꯁꯤꯡꯗ ꯍꯥꯟꯅꯒꯨꯝ ꯏꯝꯐꯥꯜ ꯏꯁꯇ ꯆꯟꯁꯤꯟꯐꯝ ꯊꯣꯛꯏ ꯍꯥꯏꯗꯨꯅꯁꯨ ꯄꯥꯎꯁꯤꯗ ꯄꯜꯂꯤ꯫ ꯑꯇꯣꯞꯄ ꯄꯥꯎ ꯑꯃꯅ, ꯖꯤꯔꯤꯕꯥꯝ ꯍꯣꯁꯄꯤꯇꯥꯜ ꯑꯋꯥꯠꯄꯅ ꯄꯤꯛ ꯊꯟꯅ ꯂꯩꯔꯤ, ꯁꯗꯥꯅꯟꯗ꯫ ꯖꯤꯔꯤꯕꯥꯝ ꯗꯤꯁꯇ꯭ꯔꯤꯛ ꯂꯩꯔꯤꯕ ꯃꯤꯆꯝ ꯃꯤꯌꯥꯝꯒꯤ ꯑꯃꯠꯇ ꯉꯥꯏꯔꯕ ꯑꯅꯥ ꯂꯥꯌꯦꯡꯁꯪ ꯑꯣꯏꯔꯤꯕ ꯖꯤꯔꯤꯕꯥꯝꯒꯤ ꯐꯃꯨꯡ 50 ꯑꯣꯏꯕ ꯗꯤꯁꯇ꯭ꯔꯤꯛ ꯍꯣꯁꯄꯤꯇꯥꯜ ꯑꯁꯤ ꯑꯋꯥꯠꯄꯅ ꯄꯤꯛ ꯊꯜꯂꯤ꯫ ꯑꯋꯥꯠꯄꯁꯤꯡꯒꯤ ꯃꯅꯨꯡꯗ ꯑꯅꯥ ꯂꯥꯌꯦꯡꯒꯤ ꯊꯕꯛ ꯇꯧꯒꯗꯕ ꯗꯣꯛꯇꯔ ꯑꯃꯗꯤ ꯁ꯭ꯇꯥꯐꯁꯤꯡ ꯂꯩꯇꯕꯗꯒꯤ ꯃꯤꯌꯥꯝꯅ ꯑꯅꯥ ꯂꯥꯌꯦꯡꯕꯒꯤ ꯈꯨꯗꯣꯡꯆꯥꯕ ꯃꯄꯨꯡ ꯐꯥꯅ ꯐꯪꯗ꯭ꯔꯤ꯫ ꯂꯣꯏꯅꯅ ꯍꯣꯁꯄꯤꯇꯥꯜ ꯑꯁꯤ ꯃꯄꯨꯡ ꯐꯥꯅ ꯁꯦꯝꯖꯤꯟ ꯁꯥꯖꯤꯟꯅꯅꯕ ꯑꯃꯗꯤ ꯑꯋꯥꯠꯄ ꯗꯣꯛꯇꯔ ꯑꯃꯗꯤ ꯁ꯭ꯇꯥꯐꯁꯤꯡ ꯑꯊꯨꯕ ꯃꯇꯝꯗ ꯍꯥꯞꯄꯤꯅꯕ ꯖꯤꯔꯤꯕꯥꯝꯗ ꯂꯩꯔꯤꯕ CSO ꯑꯃꯗꯤ ꯂꯨꯞꯁꯤꯡꯅ ꯂꯩꯉꯥꯛꯇ ꯇꯛꯁꯤꯟꯈ꯭ꯔꯦ ꯍꯥꯏꯔꯤ꯫ ꯆꯩꯔꯛ ꯑꯁꯤꯗ ꯊꯥ ꯑꯁꯤꯒꯤ 23ꯗ Joint Secretary Health and Family Welfare, Government of ꯃꯅꯤꯄꯨꯔꯅ ꯊꯣꯛꯄ ꯑꯣꯔꯗꯔ ꯑꯃꯅ chief medical officer, CMO, Jiribam doctor ꯊꯤꯌꯥꯝ ꯚꯔꯠ ꯁꯤꯡꯍꯕꯨ ꯇ꯭ꯔꯥꯟꯁꯐꯔ ꯇꯧꯈꯤꯕꯒꯤ ꯊꯧꯑꯣꯡ ꯑꯁꯤ ꯌꯥꯅꯤꯡꯗꯦ ꯍꯥꯏꯅ ꯃꯩꯇꯩ ꯃꯤꯇꯩ ꯃꯣꯅꯤꯇꯔꯤ ꯀꯃꯤꯇꯤ ꯖꯤꯔꯤꯕꯥꯝ 50 ꯕꯦꯗꯦꯗ ꯗꯤꯁꯇ꯭ꯔꯤꯛꯀꯤ ꯀꯟꯚꯦꯅꯔ ꯅꯣꯡꯃꯥꯏꯊꯦꯝ ꯁꯗꯥꯅꯟꯗ ꯃꯩꯇꯩꯅ ꯐꯣꯡꯗꯣꯔꯛꯂꯤ꯫ ꯉꯔꯥꯡ ꯄꯥꯎꯃꯤꯁꯤꯡꯒ ꯎꯅꯕ ꯑꯃꯗ ꯅꯣꯡꯃꯥꯏꯊꯦꯝ ꯁꯗꯥꯅꯟꯗꯅ ꯃꯈꯥ ꯇꯥꯅ ꯐꯣꯡꯗꯣꯛꯈꯤꯕꯗ, ꯊꯥ 3 ꯀꯥꯡꯗꯅ CMO transfer ꯇꯧꯕꯒꯤ ꯊꯧꯑꯣꯡ ꯑꯁꯤ ꯌꯥꯅꯤꯡꯗꯦ꯫ ꯖꯤꯔꯤꯕꯥꯝꯒꯤ ꯗꯤꯁꯇ꯭ꯔꯤꯛ ꯍꯣꯁꯄꯤꯇꯥꯜ ꯁꯦꯟꯗꯥꯟꯐꯝ ꯑꯣꯟꯊꯣꯛꯄꯤꯒꯅꯨ꯫ ꯀꯃꯤꯇꯤꯅ ꯃꯅꯤꯄꯨꯔ ꯂꯩꯉꯥꯛꯀꯤ ꯃꯐꯝꯗ ꯊꯝꯂꯤꯕ ꯋꯥꯐꯝꯁꯤꯡ ꯇꯥꯕꯤꯗ꯭ꯔꯕꯗꯤ ꯃꯊꯪ ꯆꯍꯤ ꯏꯪ 2025ꯒꯤ ꯖꯅꯋꯥꯔꯤ 2ꯗꯒꯤ ꯃꯤꯌꯥꯝꯒ ꯂꯣꯏꯅꯅ ꯑꯀꯟꯕ ꯈꯣꯡꯖꯪ ꯆꯪꯁꯤꯜꯂꯒꯅꯤ ꯍꯥꯏꯈꯤ꯫ ꯑꯃꯔꯣꯝꯗꯅ, ꯀꯨꯀꯤ ꯇꯦꯔꯣꯔꯤꯁꯠꯁꯤꯡꯅ ꯅꯣꯡꯃꯩ ꯑꯃꯗꯤ ꯕꯣꯝ ꯀꯥꯞꯁꯤꯟꯗꯨꯅ ꯑꯀꯟꯕ ꯃꯑꯣꯡꯗ ꯂꯥꯟꯗꯥꯔꯛꯈ꯭ꯔꯦ꯫ ꯉꯁꯤ ꯅꯨꯡꯊꯤꯜ ꯄꯨꯡ 1:30ꯔꯣꯝ ꯇꯥꯕ ꯃꯇꯝꯗ ꯈꯨꯠꯂꯥꯏ ꯄꯥꯏꯕ ꯀꯨꯀꯤ ꯇꯦꯔꯣꯔꯤꯁꯠꯁꯤꯡꯅ ꯏꯝꯐꯥꯜ ꯏꯁꯀꯤ ꯊꯝꯅꯥꯄꯣꯛꯄꯤ ꯑꯋꯥꯡ ꯂꯩꯀꯥꯏꯗ ꯅꯣꯡꯃꯩ ꯔꯥꯎꯟ ꯀꯌꯥ ꯀꯥꯞꯁꯤꯟꯗꯨꯅ ꯂꯥꯟꯗꯥꯔꯛꯈ꯭ꯔꯦ ꯍꯥꯏꯔꯤ꯫ ꯄꯥꯎꯁꯤꯅ ꯊꯧꯗꯣꯛ ꯊꯣꯛꯐꯝꯗꯒꯤ ꯐꯪꯕ ꯄꯥꯎꯒꯤ ꯃꯇꯨꯡ ꯏꯟꯅ ꯈꯨꯠꯂꯥꯏ ꯄꯥꯏꯕ ꯀꯨꯀꯤ ꯇꯦꯔꯣꯔꯤꯁꯠꯁꯤꯡ ꯑꯗꯨꯗ ꯎꯌꯦꯛꯁꯤꯡꯒꯤ ꯁꯔꯨꯛꯇꯒꯤ ꯅꯣꯡꯃꯩ ꯔꯥꯎꯟ ꯀꯌꯥ ꯀꯥꯞꯊꯔꯛꯈꯤ꯫ ꯅꯣꯡꯃꯩ ꯀꯥꯞꯊꯔꯛꯄꯗꯨꯗ ꯊꯝꯅꯥꯛꯄꯣꯛꯄꯤꯒꯤ ꯂꯝꯕꯤ ꯃꯄꯥꯜꯗ ꯂꯩꯔꯤꯕ MR ꯂꯝꯄꯥꯛ ꯑꯗꯨ ꯐꯥꯎꯕ ꯅꯣꯡꯃꯩ ꯃꯔꯨꯁꯤꯡ ꯌꯧꯁꯤꯜꯂꯛꯄ ꯈꯨꯟꯖꯥꯁꯤꯡꯅ ꯎꯕ ꯐꯪꯈꯤ꯫ ꯃꯇꯝ ꯑꯗꯨꯗ ꯂꯩꯀꯥꯏ ꯑꯗꯨꯒꯤ ꯑꯉꯥꯡꯁꯤꯡ ꯂꯝꯄꯥꯛꯇ ꯕꯣꯜ ꯁꯥꯟꯅꯕ ꯂꯩꯕ ꯃꯇꯝ ꯑꯣꯏꯕꯅ ꯑꯉꯥꯡꯁꯤꯡ ꯀꯥꯏꯗꯨꯅ ꯆꯦꯟꯅꯈꯤ꯫ ꯅꯣꯡꯃꯩ ꯀꯥꯞꯁꯤꯜꯂꯛꯄ ꯑꯗꯨꯗ ꯂꯝꯕꯤꯗ ꯈꯥꯝꯗꯨꯅ ꯂꯩꯔꯤꯕ ꯃꯍꯥ ꯔꯦꯖꯤꯃꯦꯟꯠꯀꯤ ꯀꯦꯁꯄꯔ ꯒꯥꯔꯤꯒꯤ ꯃꯅꯤꯡ ꯍꯟꯊꯔꯛꯂꯒ ꯀꯨꯀꯤꯁꯤꯡ ꯇꯝꯅ ꯈꯨꯠ ꯍꯟꯗꯨꯅ ꯅꯣꯡꯃꯩ ꯔꯥꯎꯟ ꯀꯌꯥ ꯀꯥꯞꯈꯤ ꯍꯥꯏꯔꯤ꯫ ꯊꯧꯗꯣꯛ ꯑꯗꯨꯗ ꯑꯁꯣꯛ ꯑꯄꯟ ꯌꯥꯎꯈꯤꯕ ꯂꯩꯇꯦ꯫ ꯅꯨꯡꯊꯤꯜꯒꯤ ꯃꯇꯝꯗ ꯀꯨꯀꯤ ꯇꯦꯔꯣꯔꯤꯁꯠꯁꯤꯡꯅ ꯂꯥꯟꯗꯥꯔꯛꯇꯨꯅ ꯍꯧꯖꯤꯛ ꯈꯨꯟꯖꯥꯁꯤꯡ ꯃꯄꯥꯟ ꯊꯣꯛꯄ ꯉꯝꯗꯅ ꯂꯩꯔꯤ ꯍꯥꯏꯔꯤ꯫ ꯉꯔꯥꯡ ꯅꯨꯃꯤꯗꯥꯡ ꯄꯨꯡ 9 ꯂꯣꯝ ꯇꯥꯕ ꯃꯇꯝꯗꯁꯨ ꯊꯝꯅꯥꯛꯄꯣꯛꯄꯤ ꯃꯅꯥꯛ ꯅꯛꯄ ꯈꯨꯜꯁꯤꯡꯗꯁꯨ ꯈꯨꯠꯂꯥꯏ ꯄꯥꯏꯕ ꯀꯨꯀꯤ ꯇꯦꯔꯣꯔꯤꯁꯠꯁꯤꯡꯅ ꯃꯅꯤꯡ ꯊꯪꯕ ꯆꯤꯡꯒꯤ ꯁꯔꯨꯛ ꯂꯩꯕ ꯑꯣꯌꯣꯛꯆꯤꯡ ꯍꯥꯏꯅ ꯈꯪꯅꯕ ꯃꯐꯝ ꯑꯗꯨꯗꯒꯤ ꯅꯣꯡꯃꯩ ꯔꯥꯎꯟ ꯀꯌꯥ ꯃꯔꯨꯝ ꯀꯥꯞꯁꯤꯟꯗꯨꯅ ꯂꯥꯟꯗꯥꯔꯛꯈꯤ ꯍꯥꯏꯔꯤ꯫ ꯅꯣꯡꯃꯩ ꯀꯥꯞꯁꯤꯜꯂꯛꯄꯗꯨꯗ ꯊꯝꯅꯥꯛꯄꯣꯛꯄꯤ ꯑꯃꯗꯤ ꯁꯪꯒ꯭ꯔꯟꯗ ꯂꯩꯕ ꯌꯨꯝꯁꯤꯡꯒꯤ ꯌꯨꯝꯊꯛꯇ ꯅꯣꯡꯃꯩ ꯃꯔꯨ ꯌꯧꯔꯛꯈꯤ꯫ ꯀꯨꯀꯤꯁꯤꯡꯅ ꯅꯣꯡꯃꯩ ꯀꯥꯞꯁꯤꯜꯂꯛꯈꯤꯕ ꯑꯗꯨꯗ ꯈꯨꯜ ꯉꯥꯛꯂꯤꯕ ꯈꯨꯟꯖꯥꯁꯤꯡ ꯑꯃꯗꯤ ꯃꯅꯥꯛ ꯑꯗꯨꯗ ꯂꯩꯔꯤꯕ ꯁꯦꯟꯇ꯭ꯔꯦꯜ ꯐꯣꯔꯁꯀꯤ ꯀꯥꯡꯕꯨꯅꯁꯨ ꯍꯟꯗꯨꯅ ꯉꯔꯥꯡ ꯑꯍꯤꯡ ꯅꯣꯡꯌꯥꯏ ꯃꯇꯨꯡ ꯄꯨꯡ 2 ꯇꯥꯔꯛꯄ ꯐꯥꯎꯕ ꯃꯥꯏꯀꯩ ꯑꯅꯤꯗ ꯈꯨꯠ ꯊꯣꯛꯅꯕꯗꯨꯗ ꯑꯁꯣꯛ ꯑꯄꯟ ꯑꯃꯠꯇ ꯌꯥꯎꯈꯤꯕ ꯂꯩꯇꯦ꯫ ꯁꯦꯟꯇ꯭ꯔꯦꯜ ꯐꯣꯔꯁꯀꯤ ꯃꯥꯏꯀꯩꯗꯒꯤꯁꯨ ꯁꯔꯆ ꯂꯥꯏꯠꯅꯆꯤꯡꯕ ꯀꯌꯥ ꯀꯥꯞꯈꯤ ꯍꯥꯏꯔꯤ꯫ ꯑꯣꯏꯔꯛꯂꯤꯕ ꯐꯤꯕꯝ ꯑꯁꯤꯅ ꯍꯧꯖꯤꯛ ꯏꯝꯐꯥꯜ ꯏꯁ ꯗꯤꯁꯇ꯭ꯔꯤꯛꯀꯤ ꯁꯤꯅꯝ ꯈꯨꯜ ꯑꯃꯗꯤ ꯊꯝꯅꯥꯛꯄꯣꯛꯄꯤ ꯃꯥꯏꯀꯩꯗ ꯂꯩꯔꯤꯕ ꯈꯨꯟꯖꯥꯁꯤꯡ ꯂꯩꯇꯥꯅ ꯂꯩꯕ ꯉꯝꯗ꯭ꯔꯤ꯫ ꯅꯣꯡꯃꯩ ꯀꯥꯞꯁꯤꯜꯂꯛꯂꯤꯕ ꯀꯨꯀꯤ ꯇꯦꯔꯣꯔꯤꯁꯠꯁꯤꯡ ꯑꯁꯤꯒꯤ ꯂꯩꯐꯝ ꯆꯞ ꯆꯥꯅ ꯈꯪꯂꯕꯅꯤꯅ ꯃꯅꯤꯄꯨꯔ ꯂꯩꯉꯥꯛꯅ ꯑꯊꯨꯕ ꯃꯇꯝꯗ ꯁꯦꯀ꯭ꯌꯨꯔꯤꯇꯤ ꯐꯣꯔꯁꯁꯤꯡ ꯊꯥꯖꯤꯟꯗꯨꯅ ꯀꯨꯀꯤ ꯇꯦꯔꯣꯔꯤꯁꯠꯁꯤꯡ ꯐꯒꯠꯄꯒ ꯂꯣꯏꯅꯅ ꯇꯥꯛꯊꯣꯛꯅꯕꯒꯤ ꯊꯕꯛ ꯂꯧꯈꯠꯄꯤꯌꯨ꯫ ꯃꯗꯨ ꯅꯠꯇ꯭ꯔꯕꯗꯤ ꯈꯨꯟꯖꯥꯁꯤꯡꯅ ꯏꯪꯅ ꯆꯤꯛꯅ ꯂꯩꯕ ꯉꯝꯂꯔꯣꯏ ꯍꯥꯏꯕꯁꯨ ꯃꯥꯏꯀꯩ ꯑꯗꯣꯝꯒꯤ ꯈꯨꯟꯖꯥꯁꯤꯡꯅ ꯐꯣꯡꯗꯣꯔꯛꯂꯤ꯫ ꯑꯃꯔꯣꯝꯗ, ꯉꯔꯥꯡ ꯀꯨꯀꯤ ꯇꯦꯔꯣꯔꯤꯁꯠꯁꯤꯡꯅ ꯏꯝꯐꯥꯜ ꯏꯁ ꯗꯤꯁꯇ꯭ꯔꯤꯛꯀꯤ ꯆꯤꯡꯒ ꯅꯛꯅꯕ ꯃꯩꯇꯩ ꯈꯨꯜꯁꯤꯡꯗ ꯕꯣꯝ ꯑꯃꯗꯤ ꯅꯣꯡꯃꯩ ꯀꯥꯞꯁꯤꯟꯗꯨꯅ ꯂꯥꯟꯗꯥꯔꯛꯈ꯭ꯔꯦ꯫ ꯈꯨꯜ ꯉꯥꯛꯄ ꯑꯃꯗꯤ ꯁꯦꯀ꯭ꯌꯨꯔꯤꯇꯤ ꯐꯣꯔꯁꯁꯤꯡꯅꯁꯨ ꯍꯟꯗꯨꯅ ꯄꯨꯡ ꯈꯔ ꯃꯇꯠ ꯃꯇꯠ ꯑꯣꯏꯅ ꯃꯥꯏꯀꯩ ꯑꯅꯤꯃꯛꯇ ꯈꯨꯠ ꯊꯣꯛꯅꯈ꯭ꯔꯦ꯫ ꯊꯧꯗꯣꯛ ꯑꯗꯨꯗ ꯀꯨꯀꯤ ꯇꯦꯔꯣꯔꯤꯁꯠ ꯈꯔ ꯑꯁꯤ ꯑꯅꯥ ꯌꯥꯎꯔꯝꯒꯅꯤ ꯍꯥꯏꯅ ꯊꯥꯖꯅꯔꯤ꯫ ꯊꯧꯗꯣꯛ ꯑꯁꯤꯒꯤ ꯃꯇꯥꯡꯗ ꯄꯥꯎꯆꯦ ꯑꯁꯤꯅ ꯐꯪꯕ ꯄꯥꯎꯒꯤ ꯃꯇꯨꯡ ꯏꯟꯅ ꯉꯔꯥꯡ ꯑꯌꯨꯛ ꯄꯨꯡ 7 ꯔꯣꯝ ꯇꯥꯕ ꯃꯇꯝꯗ ꯏꯝꯐꯥꯜ ꯏꯁ ꯗꯤꯁꯇ꯭ꯔꯤꯛꯀꯤ ꯈꯨꯟꯗ꯭ꯔꯥꯛꯄꯝ ACꯒꯤ ꯃꯅꯨꯡ ꯆꯟꯕ ꯁꯤꯅꯝꯗ ꯀꯨꯀꯤ ꯇꯦꯔꯣꯔꯤꯁꯠꯁꯤꯡꯅ ꯕꯣꯝ ꯑꯃꯗꯤ ꯅꯣꯡꯃꯩ ꯀꯥꯞꯁꯤꯟꯗꯨꯅ ꯂꯥꯟꯗꯥꯔꯛꯈꯤꯕꯅꯤ ꯍꯥꯏꯔꯤ꯫ ꯈꯨꯠꯂꯥꯏ ꯄꯥꯏꯕ ꯀꯨꯀꯤ ꯇꯦꯔꯣꯔꯤꯁꯠꯁꯤꯡ ꯑꯗꯨꯅ ꯑꯌꯨꯛ ꯄꯨꯡ 7ꯀ ꯃꯤꯅꯤꯠ 46 ꯇꯥꯔꯛꯄ ꯐꯥꯎꯕ ꯕꯣꯝ 12ꯒꯤ ꯃꯊꯛꯇ ꯀꯥꯞꯁꯤꯜꯂꯛꯈꯤ꯫ ꯄꯥꯎꯁꯤꯅ ꯍꯥꯏ, ꯀꯨꯀꯤ ꯇꯦꯔꯣꯔꯤꯁꯠꯁꯤꯡꯅ ꯑꯍꯥꯟꯕ ꯑꯣꯏꯅ ꯁꯤꯅꯝ ꯈꯨꯜꯒꯤ ꯇꯟꯗꯟ ꯁ꯭ꯀꯨꯜꯗ ꯂꯩꯔꯤꯕ VVFꯀꯤ ꯀꯦꯝꯞ ꯇꯝꯅ ꯂꯥꯟꯗꯥꯔꯛꯄꯒ ꯂꯣꯏꯅꯅ ꯃꯩꯈꯥꯡꯗ ꯂꯩꯔꯤꯕ ꯃꯅꯤꯄꯨꯔ ꯔꯥꯏꯐꯜꯁꯀꯤ ꯄꯣꯁꯇꯁꯨ ꯂꯥꯟꯗꯥꯔꯛꯈꯤ꯫ ꯃꯗꯨꯅ ꯈꯨꯜ ꯉꯥꯛꯄ ꯈꯨꯟꯖꯥꯁꯤꯡ ꯑꯃꯗꯤ ꯁꯦꯀ꯭ꯌꯨꯔꯤꯇꯤ ꯀꯥꯡꯕꯨꯅ ꯍꯟꯗꯨꯅ ꯑꯌꯨꯛ ꯄꯨꯡ 8 ꯍꯦꯟꯕ ꯐꯥꯎꯕ ꯃꯥꯏꯀꯩ ꯑꯅꯤꯗꯨ ꯈꯨꯠꯊꯣꯛꯅꯈꯤ꯫ ꯈꯨꯠꯊꯣꯛꯅꯕꯗꯨ ꯉꯥꯏꯍꯥꯛ ꯂꯦꯞꯂꯕ ꯃꯇꯨꯡ ꯃꯈꯥ ꯇꯥꯅ ꯃꯩꯈꯥꯡꯗꯒꯤ ꯈꯔ ꯆꯪꯁꯤꯜꯂꯒ ꯂꯩꯕ ꯋꯥꯏ ꯁꯦꯞ ꯍꯥꯏꯅ ꯈꯪꯅꯕ ꯃꯐꯝ ꯑꯗꯨꯗ ꯀꯨꯀꯤ ꯇꯦꯔꯣꯔꯤꯁꯁꯤꯡꯅ ꯀꯨꯝꯊꯔꯛꯂꯒ ꯑꯦꯇꯦꯛ ꯑꯃꯨꯛ ꯍꯟꯅ ꯇꯧꯔꯛꯄꯗꯒꯤ ꯃꯥꯏꯀꯩ ꯑꯅꯤꯃꯛꯇ ꯑꯀꯟꯕ ꯃꯑꯣꯡꯗ ꯈꯨꯠꯊꯣꯛꯅꯈꯤ ꯍꯥꯏꯔꯤ꯫ ꯈꯨꯠꯊꯣꯛꯅꯕꯗꯨꯗ ꯈꯨꯠꯂꯥꯏ ꯄꯥꯏꯕ ꯀꯨꯀꯤ ꯇꯦꯔꯣꯔꯤꯁ ꯑꯍꯨꯝꯂꯣꯝ ꯁꯤꯔꯒ ꯈꯔꯅ ꯑꯁꯣꯛ ꯑꯄꯟ ꯌꯧꯔꯝꯕ ꯌꯥꯏ ꯍꯥꯏꯅ ꯊꯥꯖꯅꯔꯤ꯫ ꯑꯗꯨꯃꯥꯏꯅꯃꯛ ꯀꯨꯀꯤ ꯇꯦꯔꯣꯔꯤꯁ ꯀꯌꯥ ꯁꯤꯕꯒꯦ ꯑꯃꯗꯤ ꯁꯣꯛꯄꯒꯦ ꯍꯥꯏꯕꯒꯤ ꯄꯥꯎ ꯍꯧꯖꯤꯛ ꯐꯥꯎꯕ ꯆꯞ ꯆꯥꯅ ꯈꯪꯕ ꯉꯝꯗ꯭ꯔꯤ꯫ ꯃꯥꯏꯀꯩ ꯑꯅꯤꯗ ꯈꯨꯠꯊꯣꯛꯅꯕꯗꯨ ꯉꯔꯥꯡ ꯅꯨꯡꯊꯤꯜ ꯄꯨꯡ 2 ꯐꯥꯎꯕ ꯆꯠꯊꯈꯤ꯫ ꯀꯨꯀꯤ ꯇꯦꯔꯣꯔꯤꯁꯁꯤꯡꯅ ꯏꯝꯐꯥꯜ ꯏꯁꯀꯤ ꯁꯤꯅꯝꯗ ꯅꯣꯡꯃꯩ ꯑꯃꯗꯤ ꯕꯣꯝ ꯀꯥꯞꯁꯤꯟꯗꯨꯅ ꯂꯥꯟꯗꯥꯔꯛꯂꯦ ꯍꯥꯏꯕ ꯄꯥꯎ ꯊꯪꯅꯕꯗ ꯂꯩꯔꯤꯕ ꯈꯨꯜ ꯉꯥꯛꯄꯁꯤꯡ ꯃꯐꯝ ꯑꯗꯨꯗ ꯆꯪꯁꯤꯟꯗꯨꯅ ꯈꯨꯠꯊꯣꯛꯅꯕꯗꯨꯗ ꯁꯔꯨꯛ ꯌꯥꯈꯤ ꯍꯥꯏꯔꯤ꯫ ꯑꯃꯔꯣꯝꯗ, ꯈꯨꯠꯊꯣꯛꯅꯕꯒꯤ ꯄꯥꯎ ꯇꯥꯕꯗꯒꯤ ꯁ꯭ꯇꯦꯠ ꯑꯃꯗꯤ ꯁꯦꯟꯇ꯭ꯔꯦꯜ ꯐꯣꯔꯁꯁꯤꯡꯅꯁꯨ ꯃꯐꯝ ꯑꯗꯨꯗ ꯈꯨꯗꯛꯇ ꯆꯪꯁꯤꯜꯂꯛꯈꯤ꯫ ꯂꯣꯏꯅꯅ ꯃꯥꯏꯀꯩ ꯑꯗꯣꯝꯒꯤ ꯃꯩꯔꯥ ꯄꯥꯏꯕꯤꯁꯤꯡꯅ ꯁꯦꯟꯇ꯭ꯔꯦꯜ ꯐꯣꯔꯁꯁꯤꯡ ꯆꯪꯁꯤꯜꯂꯛꯄꯗ ꯇꯣꯉꯥꯟ ꯇꯣꯉꯥꯟꯕ ꯃꯐꯝꯁꯤꯡ ꯂꯝꯕꯤ ꯊꯤꯡꯅꯕ ꯍꯣꯠꯅꯈꯤ ꯍꯥꯏꯔꯤꯅꯁꯨ ꯄꯥꯎ ꯑꯁꯤꯗ ꯄꯜꯂꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯑꯥꯔꯃꯤ ꯒꯥꯔꯤꯁꯤꯡ ꯆꯪꯁꯤꯜꯂꯛꯄꯗ ꯅꯨꯄꯤꯁꯤꯡꯅ ꯂꯝꯕꯤꯗ ꯍꯤꯞꯆꯤꯟꯗꯨꯅ ꯊꯤꯡꯈ꯭ꯔꯦ꯫ ꯉꯁꯤ ꯑꯌꯨꯛ ꯏꯝꯐꯥꯜ ꯏꯁ ꯗꯤꯁꯇ꯭ꯔꯤꯛꯀꯤ ꯀꯣꯡꯕ ꯃꯔꯨ ꯇꯦꯝꯄꯜ ꯔꯣꯗꯇ ꯃꯁꯤꯡ ꯌꯥꯝꯂꯕ ꯏꯟꯗꯤꯌꯟ ꯑꯥꯔꯃꯤꯒꯤ ꯒꯥꯔꯤꯁꯤꯡ ꯆꯪꯁꯤꯜꯂꯛꯄꯗ ꯃꯥꯏꯀꯩ ꯑꯗꯣꯝꯒꯤ ꯅꯨꯄꯤ ꯑꯣꯏꯕꯤ ꯏꯃꯥꯁꯤꯡ ꯊꯣꯛꯂꯛꯇꯨꯅ ꯒꯥꯔꯤꯁꯤꯡ ꯆꯪꯁꯤꯜꯂꯛꯄ ꯌꯥꯔꯣꯏ ꯍꯥꯏꯅ ꯊꯤꯡꯈ꯭ꯔꯦ꯫ ꯅꯨꯄꯤ ꯑꯣꯏꯕꯤ ꯏꯃꯥꯁꯤꯡꯅ ꯂꯝꯕꯤ ꯃꯌꯥꯏꯗ ꯄꯔꯦꯡ ꯁꯥꯡꯅ ꯍꯦꯞꯆꯤꯟꯗꯨꯅ ꯑꯥꯔꯃꯤꯒꯤ ꯒꯥꯔꯤꯁꯤꯡ ꯑꯗꯨ ꯊꯠꯇꯨꯅ ꯊꯝꯈꯤ꯫ ꯑꯗꯨꯕꯨ ꯑꯥꯔꯃꯤꯒꯤ ꯒꯥꯔꯤꯁꯤꯡ ꯑꯗꯨ ꯅꯝꯗꯨꯅ ꯆꯪꯅꯅꯕ ꯍꯣꯠꯅꯔꯛꯄꯗꯒꯤ ꯈꯣꯡꯖꯪ ꯆꯪꯁꯤꯜꯂꯤꯕ ꯃꯩꯔꯥ ꯄꯥꯏꯕꯤꯁꯤꯡꯅ ꯂꯝꯕꯤ ꯃꯌꯥꯏ ꯁꯤꯟꯕ ꯊꯨꯡꯅ ꯍꯤꯞꯆꯤꯟꯗꯨꯅ ꯂꯩꯈꯤꯕꯗꯒꯤ ꯑꯥꯔꯃꯤ ꯒꯥꯔꯤꯁꯤꯡ ꯑꯗꯨ ꯆꯪꯕ ꯉꯝꯗꯅ ꯂꯩꯈꯤ꯫ ꯂꯣꯏꯅꯅ ꯃꯁꯤꯡ ꯌꯥꯝꯂꯕ ꯅꯨꯄꯤꯁꯤꯡ ꯃꯈꯥ ꯇꯥꯅ ꯊꯣꯛꯂꯛꯇꯨꯅ ꯑꯥꯔꯃꯤꯒꯤ ꯒꯥꯔꯤꯁꯤꯡ ꯑꯗꯨ ꯆꯪꯕ ꯌꯥꯔꯣꯏ ꯍꯥꯏꯅ ꯈꯣꯜꯂꯥꯎ ꯀꯌꯥ ꯂꯥꯎꯕꯇ ꯅꯠꯇꯅ ꯒꯥꯔꯤ ꯃꯃꯥꯡꯗ ꯐꯥꯎꯕ ꯍꯤꯞꯆꯤꯟꯗꯨꯅ ꯂꯩꯕꯗꯒꯤ ꯒꯥꯔꯤꯁꯤꯡ ꯑꯗꯨ ꯃꯃꯥꯏ ꯂꯩꯗꯨꯅ ꯍꯟꯈꯤ ꯍꯥꯏꯔꯤ꯫ ꯑꯇꯣꯞꯄ ꯄꯥꯎ ꯑꯃꯅ, ꯐꯥꯖꯤꯟꯈꯤꯕ ꯈꯨꯜ ꯉꯥꯛꯄ ꯇꯔꯨꯛ ꯊꯥꯗꯣꯛꯇꯕꯒꯤ ꯃꯅꯤꯄꯨꯔ ꯄꯨꯝꯕ ꯄꯨꯡ 24ꯒꯤ ꯇꯣꯇꯦꯜ ꯁꯠꯗꯥꯎꯟ ꯂꯥꯎꯊꯣꯛꯈ꯭ꯔꯦ꯫ ꯊꯧꯕꯥꯜ ꯗꯤꯁꯇ꯭ꯔꯤꯛꯀꯤ ꯍꯩꯔꯣꯛ ꯄꯨꯂꯤꯁ ꯁ꯭ꯇꯦꯁꯟꯒꯤ ꯃꯅꯨꯡ ꯆꯟꯕ ꯁꯂꯨꯡꯐꯝꯗ ꯍꯧꯈꯤꯕ ꯗꯤꯁꯦꯝꯕꯔ 14ꯗ ꯃꯅꯤꯄꯨꯔ ꯄꯨꯂꯤꯁꯀꯤ ꯈꯨꯠꯄꯨ ꯑꯃꯅ ꯈꯨꯜ ꯉꯥꯛꯄ ꯑꯃ ꯅꯣꯡꯃꯩꯅ ꯀꯥꯞꯇꯨꯅ ꯍꯥꯠꯈꯤꯕ ꯑꯃꯗꯤ ꯇꯔꯨꯛꯅ ꯐꯥꯖꯤꯟꯈꯤꯕꯒꯤ ꯃꯇꯥꯡꯗ ꯁꯦꯝꯈꯤꯕ Joint Action Committee Against the Killing and Arrest Six Innocents Village Volunteerꯅ ꯃꯅꯤꯄꯨꯔ ꯄꯨꯝꯕꯗ ꯍꯌꯦꯡ ꯗꯤꯁꯦꯝꯕꯔꯒꯤ 27ꯀꯤ ꯅꯨꯃꯤꯗꯥꯡ ꯋꯥꯏꯔꯝ ꯄꯨꯡ 6ꯇꯒꯤ ꯇꯣꯇꯦꯜ ꯁꯠꯗꯥꯎꯟ ꯇꯧꯔꯒꯅꯤ ꯍꯥꯏꯅ ꯂꯥꯎꯊꯣꯛꯈ꯭ꯔꯦ꯫ ꯋꯥꯔꯦꯞ ꯑꯁꯤ JACꯅ ꯁꯤꯟꯗꯨꯅ ꯉꯔꯥꯡ ꯀ꯭ꯌꯥꯝꯁꯤꯐꯥꯏ ꯑꯃꯨꯔꯩꯖꯝ ꯂꯩꯀꯥꯏ ꯀꯝꯃꯨꯅꯤꯇꯤ ꯍꯣꯜꯗ ꯄꯥꯡꯊꯣꯛꯈꯤꯕ ꯃꯤꯌꯥꯝꯒꯤ ꯑꯣꯏꯕ ꯃꯤꯐꯝꯅ ꯋꯥꯔꯦꯞ ꯂꯧꯈꯤꯕꯅꯤ ꯍꯥꯏꯔꯤ꯫ JACꯒꯤ ꯆꯤꯌꯔꯃꯦꯟ Th ꯏꯅꯥꯎꯅ ꯐꯣꯡꯗꯣꯛꯈꯤꯕꯗ, ꯍꯧꯈꯤꯕ ꯗꯤꯁꯦꯝꯕꯔ 14ꯗ ꯁꯂꯨꯡꯐꯝꯗꯒꯤ ꯊꯣꯛꯈꯤꯕ ꯃꯅꯤꯄꯨꯔ ꯄꯨꯂꯤꯁꯀꯤ ꯈꯨꯠꯄꯨ ꯑꯃꯅ ꯅꯣꯡꯃꯩꯅ ꯀꯥꯞꯇꯨꯅ ꯍꯥꯠꯈꯤꯕ ꯊꯧꯕꯥꯜ ꯈꯨꯅꯧꯗꯒꯤ ꯂꯥꯏꯁ꯭ꯔꯝ ꯄ꯭ꯔꯦꯝ, ꯆꯍꯤ 16, ꯃꯤꯍꯥꯠꯇ ꯆꯦꯟꯅꯔꯤꯕ ꯄꯨꯂꯤꯁ ꯄꯥꯔꯁꯣꯅꯦꯜ ꯊꯕꯛꯇꯒꯤ ꯇꯔꯃꯤꯅꯦꯠ ꯇꯧꯕ ꯑꯃꯗꯤ ꯍꯧꯖꯤꯛ ꯐꯥꯖꯤꯟꯗꯨꯅ ꯊꯝꯂꯤꯕ ꯈꯨꯜ ꯉꯥꯛꯄ ꯇꯔꯨꯛ ꯀꯟꯗꯤꯁꯟ ꯑꯃꯠꯇ ꯌꯥꯎꯗꯅ ꯊꯥꯗꯣꯔꯛꯂꯕ ꯃꯇꯨꯡꯗ ꯂꯩꯈꯤꯗ꯭ꯔꯕ ꯄ꯭ꯔꯦꯝꯒꯤ ꯑꯁꯤꯕ ꯍꯛꯆꯥꯡ ꯂꯧꯒꯅꯤ꯫ ꯂꯣꯏꯅꯅ ꯊꯧꯗꯣꯛ ꯑꯗꯨꯒ ꯃꯔꯤ ꯂꯩꯅꯅ ꯆꯦꯟꯅꯔꯤꯕ ꯄꯥꯔꯁꯣꯅꯦꯜꯁꯤꯡ ꯆꯩꯔꯥꯛ ꯄꯤꯗꯕ ꯑꯃꯗꯤ ꯈꯨꯜ ꯉꯥꯛꯄ ꯇꯔꯨꯛ ꯍꯧꯖꯤꯛ ꯐꯥꯎꯕ ꯊꯥꯗꯣꯔꯛꯇꯕ ꯑꯁꯤꯅ ꯃꯔꯝ ꯑꯣꯏꯔꯒ ꯍꯌꯦꯡ ꯗꯤꯁꯦꯝꯕꯔ 27ꯀꯤ ꯅꯨꯡꯊꯤꯜ ꯄꯨꯡ 6ꯇꯒꯤ ꯃꯊꯪ ꯅꯨꯃꯤꯠ ꯗꯤꯁꯦꯝꯕꯔ 28ꯒꯤ ꯅꯨꯃꯤꯗꯥꯡꯋꯥꯏꯔꯝ ꯄꯨꯡ 6 ꯐꯥꯎꯕ ꯃꯅꯤꯄꯨꯔ ꯄꯨꯝꯕ ꯇꯣꯇꯦꯜ ꯁꯠꯗꯥꯎꯟ ꯂꯥꯎꯊꯣꯛꯄꯅꯤ ꯍꯥꯏꯈꯤ꯫ ꯃꯍꯥꯛꯅ ꯍꯥꯏ, ꯇꯣꯇꯦꯜ ꯁꯠꯗꯥꯎꯟ ꯃꯅꯨꯡꯗ ꯑꯦꯁꯦꯟꯁꯤꯌꯦꯜ ꯁꯔꯚꯤꯁꯀ ꯃꯔꯤ ꯂꯩꯅꯕ ꯃꯩ, ꯏꯁꯤꯡ, ꯑꯅꯥ ꯂꯥꯌꯦꯡ ꯑꯃꯗꯤ ꯂꯥꯏꯅꯤꯡ ꯂꯥꯏꯁꯣꯟꯒ ꯃꯔꯤ ꯂꯩꯅꯕ ꯊꯧꯔꯝꯁꯤꯡꯗꯤ ꯀꯣꯟꯁꯤꯜꯂꯣꯏ꯫ ꯆꯠꯊꯒꯗꯧꯔꯤꯕ ꯇꯣꯇꯦꯜ ꯁꯠꯗꯥꯎꯟ ꯑꯁꯤꯗ ꯃꯅꯤꯄꯨꯔꯗ ꯂꯩꯔꯤꯕ CSOꯁꯤꯡ, ꯃꯩꯔꯥ ꯄꯥꯏꯕꯤ ꯂꯨꯞꯁꯤꯡ ꯑꯃꯗꯤ ꯃꯤꯌꯥꯝꯅ ꯁꯧꯒꯠꯄꯤꯌꯨ꯫ ꯀꯔꯤꯒꯨꯝꯕ ꯇꯣꯇꯦꯜ ꯁꯠꯗꯥꯎꯟ ꯆꯠꯊꯔꯤꯉꯩ ꯃꯅꯨꯡꯗ ꯐꯥꯖꯤꯟꯈꯤꯕ ꯃꯔꯥꯜ ꯂꯩꯖꯗ꯭ꯔꯕ ꯈꯨꯜ ꯉꯥꯛꯄ ꯇꯔꯨꯛ ꯑꯗꯨ ꯊꯥꯗꯣꯔꯛꯇꯕ ꯇꯥꯔꯕꯗꯤ ꯃꯈꯥ ꯇꯥꯅ ꯇꯣꯇꯦꯜ ꯁꯠꯗꯥꯎꯟ ꯁꯥꯡꯗꯣꯛꯄꯒ ꯂꯣꯏꯅꯅ ꯍꯦꯟꯅ ꯀꯟꯕ ꯈꯣꯡꯖꯪ ꯆꯪꯁꯤꯟꯒꯅꯤ ꯍꯥꯏꯈꯤꯅꯁꯨ ꯄꯥꯎ ꯑꯁꯤꯗ ꯃꯈꯥ ꯇꯥꯔꯤ꯫ ꯑꯇꯣꯞꯄ ꯄꯥꯎ ꯑꯃꯅ, ꯅꯨꯄꯤ ꯑꯅꯤ ꯐꯨꯕꯗ ꯆꯦꯟꯅꯕ ꯃꯤꯑꯣꯏ ꯑꯅꯤ ꯐꯥꯔꯦ꯫ ꯅꯨꯄꯤ ꯑꯅꯤ ꯌꯥꯎꯅ ꯃꯤꯑꯣꯏ ꯑꯅꯤꯗ ꯈꯨꯠ ꯊꯥꯗꯨꯅ ꯐꯨ ꯆꯩꯔꯝꯕꯗ ꯆꯦꯟꯅꯕ ꯃꯤꯑꯣꯏ ꯑꯅꯤ ꯄꯨꯂꯤꯁꯀꯤ ꯀꯥꯡꯕꯨꯅ ꯐꯥꯒꯠꯄ ꯉꯝꯂꯦ ꯍꯥꯏꯅ ꯃꯅꯤꯄꯨꯔ ꯄꯨꯂꯤꯁꯀꯤ PROꯅ ꯊꯣꯛꯄ ꯆꯦꯔꯣꯜ ꯑꯃꯅ ꯍꯥꯏꯔꯤ꯫ ꯊꯥ ꯑꯁꯤꯒꯤ 22ꯒꯤ ꯅꯨꯃꯤꯗꯥꯡ ꯄꯨꯡ 7ꯔꯣꯝ ꯇꯥꯕ ꯃꯇꯝꯗ ꯏꯝꯐꯥꯜꯒꯤ ꯁꯤꯇꯤ ꯄꯨꯂꯤꯁ ꯁ꯭ꯇꯦꯁꯟꯒꯤ ꯃꯅꯨꯡ ꯆꯟꯕ ꯊꯪꯒꯥꯜ ꯕꯖꯥꯔꯒꯤ ꯁꯉꯥꯏ ꯀꯟꯇꯤꯅꯦꯟꯇꯦꯜ ꯒꯂꯤꯒꯤ ꯃꯃꯥꯡꯗ ꯂꯩꯕ ꯈꯜꯁꯥ ꯃꯦꯗꯤꯀꯣꯁ ꯃꯅꯥꯛꯇ ꯅꯨꯄꯤ ꯑꯅꯤ ꯌꯥꯎꯅ ꯃꯤꯑꯣꯏ ꯃꯔꯤꯗ ꯀꯤꯍꯟ ꯈꯪꯍꯟꯕꯒ ꯂꯣꯏꯅꯅ ꯈꯨꯠ ꯊꯥꯗꯨꯅ ꯐꯨꯔꯝꯂꯦ ꯍꯥꯏꯕ ꯋꯥꯀꯠ ꯑꯃ ꯂꯥꯛꯄꯗꯒꯤ ꯄꯨꯂꯤꯁꯅ ꯊꯤꯖꯤꯟ ꯍꯨꯝꯖꯤꯟꯕꯒꯤ ꯊꯕꯛ ꯆꯠꯊꯕꯗ ꯃꯤꯑꯣꯏ ꯑꯅꯤ ꯑꯗꯨ ꯉꯔꯥꯡ ꯐꯥꯒꯠꯄ ꯉꯝꯈꯤꯕꯅꯤ ꯍꯥꯏꯔꯤ꯫ ꯐꯥꯔꯕ ꯃꯤꯑꯣꯏ ꯑꯅꯤ ꯑꯗꯨꯗꯤ ꯎꯔꯤꯄꯣꯛ ꯈꯥꯏꯗꯦꯝ ꯂꯩꯀꯥꯏꯗꯒꯤ ꯃꯨꯇꯨꯝ ꯃꯉꯥꯜ ꯃꯩꯇꯩ, ꯆꯍꯤ 27 ꯑꯃꯗꯤ ꯄꯨꯈ꯭ꯔꯝꯕꯝ ꯅꯣꯡꯄꯣꯛꯉꯥꯟꯕ, ꯆꯍꯤ 26 ꯀꯧꯏ ꯍꯥꯏꯔꯤ꯫ ꯑꯃꯔꯣꯝꯗꯅ ꯅꯟ ꯚꯥꯏꯑꯣꯂꯦꯟꯁ ꯑꯃꯗꯤ ꯅꯟ ꯀꯣꯑꯣꯄꯔꯦꯇꯤꯚ ꯃꯨꯚꯃꯦꯟꯠ ꯑꯁꯤꯅ ꯃꯅꯤꯄꯨꯔꯗ ꯊꯣꯛꯂꯤꯕ ꯏꯔꯥꯡꯁꯤꯒꯤ ꯋꯥꯔꯣꯏꯁꯤꯟ ꯄꯨꯔꯛꯅꯕꯒꯤ ꯑꯆꯧꯕ ꯂꯝꯕꯤ ꯑꯃ ꯑꯣꯏꯒꯅꯤ꯫ ꯗꯣꯛꯇꯔ ꯃꯩꯅ꯭ꯌꯥ꯫ ꯅꯟ ꯚꯥꯏꯑꯣꯂꯦꯟꯁ ꯑꯃꯗꯤ ꯅꯟ ꯀꯣꯑꯣꯄꯔꯦꯇꯤꯚ ꯃꯨꯚꯃꯦꯟꯠ ꯑꯁꯤꯅ ꯃꯅꯤꯄꯨꯔꯗ ꯍꯧꯖꯤꯛ ꯊꯣꯛꯂꯤꯕ ꯏꯔꯥꯡ ꯑꯁꯤꯒꯤ ꯋꯥꯔꯣꯏꯁꯤꯟ ꯄꯨꯔꯛꯅꯕ ꯑꯆꯧꯕ ꯂꯝꯕꯤ ꯑꯃ ꯑꯣꯏꯔꯒꯅꯤ꯫ ꯐꯥꯗꯔ ꯑꯣꯐ ꯅꯦꯁꯟ ꯃꯍꯥꯇꯃꯥ ꯒꯥꯟꯙꯤꯅ ꯆꯠꯂꯝꯕ ꯈꯣꯡꯊꯥꯡ ꯅꯟ ꯚꯥꯏꯑꯣꯂꯦꯟꯁ ꯑꯃꯗꯤ ꯅꯟ ꯀꯣꯑꯣꯄꯔꯦꯇꯤꯚ ꯃꯨꯚꯃꯦꯟꯠ ꯍꯧꯖꯤꯛꯀꯤ ꯃꯣꯗꯔꯟ ꯏꯟꯗꯤꯌꯥꯒꯤ ꯆꯨꯅꯅ ꯂꯩꯔꯤ ꯍꯥꯏꯅ ꯂꯣꯛ ꯁꯚꯥꯒꯤ ꯍꯥꯟꯅ MP ꯑꯣꯏꯔꯝꯕ ꯗꯣꯛꯇꯔ ꯊꯣꯛꯆꯣꯝ ꯃꯩꯅ꯭ꯌꯥꯅ ꯐꯣꯡꯗꯣꯛꯈ꯭ꯔꯦ꯫ ꯋꯥꯐꯝꯁꯤꯡ ꯑꯁꯤ ꯏꯝꯐꯥꯜꯒꯤ BT ꯔꯣꯗꯇ ꯂꯩꯕ ꯀꯪꯒ꯭ꯔꯦꯁ ꯚꯋꯟꯗ ꯃꯅꯤꯄꯨꯔ ꯄ꯭ꯔꯗꯦꯁ ꯀꯪꯒ꯭ꯔꯦꯁ ꯀꯃꯤꯇꯤꯅ ꯁꯤꯟꯗꯨꯅ ꯃꯍꯥꯇꯃꯥ ꯒꯥꯟꯙꯤꯅ ꯀꯔꯅꯥꯇꯀꯥ ꯍꯧꯗꯣꯛꯂꯝꯕ ꯕꯦꯂꯥꯒꯥꯕꯤ AICC ꯁꯦꯁꯟꯒꯤ ꯉꯁꯤ 102ꯁꯨꯕ ꯁꯦꯟꯇꯤꯅꯔꯤ ꯀꯃꯦꯃꯣꯔꯦꯇꯤꯚ ꯄ꯭ꯔꯣꯒ꯭ꯔꯥꯝꯒ ꯃꯔꯤ ꯂꯩꯅꯅ ꯗꯣꯛꯇꯔ ꯊꯣꯛꯆꯣꯝ ꯃꯩꯅꯦꯟꯅ ꯐꯣꯡꯗꯣꯛꯈꯤꯕꯅꯤ꯫ ꯃꯍꯥꯛꯅ ꯃꯈꯥ ꯇꯥꯅ ꯍꯥꯏ, ꯅꯟ ꯚꯥꯏꯑꯣꯂꯦꯟꯁ ꯑꯃꯗꯤ ꯅꯟ ꯀꯣꯑꯣꯄꯔꯦꯇꯤꯚ ꯃꯨꯚꯃꯦꯟꯠ ꯑꯁꯤꯅ ꯃꯅꯤꯄꯨꯔꯗ ꯍꯧꯖꯤꯛ ꯊꯣꯛꯂꯤꯕ ꯏꯔꯥꯡ ꯑꯁꯤꯒꯤ ꯋꯥꯔꯣꯏꯁꯤꯟ ꯄꯨꯔꯛꯅꯕꯒꯤ ꯑꯆꯧꯕ ꯂꯝꯕꯤ ꯑꯃ ꯑꯣꯏꯔꯒꯅꯤ꯫ ꯃꯁꯤꯗ ꯅꯠꯇꯅ ꯄꯣꯂꯤꯇꯤꯀꯦꯜ ꯐ꯭ꯔꯤꯗꯝ ꯐꯪꯅꯕ ꯁꯣꯛꯅ ꯁꯝꯅꯕ ꯌꯥꯗꯕ ꯑꯃꯗꯤ ꯂꯥꯏꯔ ꯏꯅꯥꯛ ꯈꯨꯟꯕꯒꯤ ꯈꯦꯠꯅꯕ ꯂꯩꯔꯤꯕꯁꯤꯁꯨ ꯀꯣꯛꯍꯟꯕ ꯉꯝꯅꯕ ꯃꯍꯥꯇꯃꯥ ꯒꯥꯟꯙꯤꯅ ꯅꯟ ꯚꯥꯏꯑꯣꯂꯦꯟꯁ ꯑꯃꯗꯤ ꯅꯟ ꯀꯣꯑꯣꯄꯔꯦꯇꯤꯚ ꯃꯨꯚꯃꯦꯟꯠꯒꯤ ꯈꯣꯡꯊꯥꯡꯗ ꯑꯁꯤ ꯊꯥꯡꯂꯝꯕꯅꯤ꯫ ꯉꯁꯤꯗꯒꯤ ꯍꯧꯒꯗꯕ 100ꯁꯨꯕ ꯕꯦꯂꯥꯒꯥꯕꯤ AICC session ꯑꯁꯤꯒꯤ ꯁꯔꯨꯛ ꯌꯥꯅꯕꯒꯤꯗꯃꯛ MPCCꯒꯤ ꯄ꯭ꯔꯁꯤꯗꯦꯟꯠ K ꯃꯦꯘꯆꯟꯗ꯭ꯔ, CWCꯒꯤ G ꯒꯩꯈꯥꯡꯕꯝ ꯑꯃꯗꯤ AICCꯒꯤ ꯃꯦꯝꯕꯔ O ꯏꯕꯣꯕꯤ ꯃꯐꯝ ꯑꯗꯨꯗ ꯂꯩꯈ꯭ꯔꯦ꯫ ꯉꯁꯤ ꯅꯨꯡꯊꯤꯜ ꯄꯨꯡ 2:30 ꯇꯥꯕ ꯃꯇꯝꯗ ꯃꯤꯐꯝ ꯄꯥꯡꯊꯣꯛꯇꯨꯅ ꯍꯧꯖꯤꯛ ꯏꯟꯗꯤꯌꯥꯒꯤ ꯑꯣꯏꯔꯛꯂꯤꯕ ꯃꯔꯨꯑꯣꯏꯕ ꯄꯣꯂꯤꯇꯤꯀꯦꯜ ꯏꯁꯨꯁꯤꯡꯒꯤ ꯃꯇꯥꯡꯗ ꯈꯟꯅꯔꯒꯅꯤ ꯑꯃꯗꯤ ꯍꯌꯦꯡꯅ ꯃꯤꯌꯥꯝꯒꯤ ꯑꯣꯏꯕ ꯃꯔꯥꯊꯣꯟ ꯑꯃ ꯄꯥꯡꯊꯣꯛꯂꯒꯅꯤ꯫ ꯅꯥꯀꯜ ꯑꯃꯔꯣꯝꯗ ꯍꯧꯖꯤꯛ ꯂꯩꯔꯤꯕ ꯏꯟꯗꯤꯌꯥꯒꯤ ꯄꯥꯔꯂꯥꯃꯦꯟꯠ ꯑꯁꯤꯗ ꯆꯠꯊꯔꯤꯕ ꯊꯧꯑꯣꯡ ꯑꯁꯤꯅ ꯇꯥꯛꯄꯗꯤ ꯂꯝꯗꯝ ꯑꯁꯤꯗ ꯄꯣꯂꯤꯇꯤꯛꯁ ꯂꯩꯇꯕꯒ ꯆꯞ ꯃꯥꯟꯅꯔꯦ꯫ ꯔꯨꯂꯤꯡ ꯑꯃꯗꯤ ꯑꯣꯄꯣꯖꯤꯁꯟ ꯑꯅꯤꯃꯛꯅ ꯄꯥꯔꯂꯥꯃꯦꯟꯠꯇ ꯈꯣꯡꯖꯪ ꯆꯪꯁꯤꯜꯂꯤꯕ ꯑꯁꯤꯅ ꯁꯦꯡꯅ ꯇꯥꯛꯂꯤ ꯍꯥꯏꯈꯤꯅꯁꯨ ꯄꯥꯎꯁꯤꯗ ꯐꯣꯡꯗꯣꯛꯂꯤ꯫ ꯂꯣꯏꯁꯤꯜꯂꯛꯄ ꯑꯣꯏꯅ ꯑꯇꯣꯞꯄ ꯄꯥꯎ ꯑꯃꯅ ꯄꯥꯎꯖꯦꯜ ꯄꯥꯎꯆꯦꯗꯒꯤ IPS ꯑꯣꯏꯔꯝꯂꯕ ꯄꯣꯂꯤꯇꯤꯀꯦꯜꯒꯤ ꯕꯦꯛꯒ꯭ꯔꯥꯎꯟ ꯐꯖꯅ ꯂꯩꯕ ꯏꯃꯨꯡꯗꯒꯤ ꯍꯧꯔꯛꯄ ꯂꯣ ꯃꯤꯅꯤꯁꯇꯔꯅ ꯂꯣ ꯈꯪꯂꯝꯗꯕꯁꯤ ꯂꯥꯏꯕꯛ ꯊꯤꯕꯅꯤ꯫ K Ranjit. ꯃꯤꯆꯝ ꯃꯤꯌꯥꯝꯗꯤ ꯂꯥꯏꯔꯗꯅ MLA minister ꯐꯥꯎꯕ ꯁꯦꯀ꯭ꯌꯨꯔ ꯑꯣꯏꯗ꯭ꯔꯦ ꯍꯥꯏꯗꯨꯅ ꯑꯦꯁꯦꯝꯕ꯭ꯂꯤ ꯃꯤꯐꯝꯗ ꯂꯥꯛꯈ꯭ꯔꯕ ꯃꯇꯝ ꯑꯁꯤꯗ ꯃꯅꯤꯄꯨꯔꯗ ꯊꯣꯛꯂꯤꯕ ꯏꯔꯥꯡ ꯑꯁꯤ ꯂꯣꯏꯁꯤꯟꯅꯅꯕ ꯑꯦꯁꯦꯝꯕ꯭ꯂꯤ ꯃꯤꯐꯝ ꯀꯧꯗꯨꯅ ꯋꯥꯔꯦꯞ ꯂꯧꯁꯤ ꯍꯥꯏꯕꯗ BJP ꯂꯩꯉꯥꯛꯀꯤ ꯂꯣ ꯃꯤꯅꯤꯁꯇꯔ ꯊꯧꯅꯥꯎꯖꯝ ꯕꯁꯟꯇꯀꯨꯃꯥꯔꯅ ꯑꯦꯁꯦꯝꯕ꯭ꯂꯤ ꯐꯝꯕ ꯑꯁꯤ ꯂꯣꯒꯤ ꯃꯇꯨꯡ ꯏꯟꯅ ꯌꯥꯗꯦ ꯍꯥꯏꯅ ꯐꯣꯡꯗꯣꯛꯂꯤꯕꯁꯤ ꯂꯥꯏꯕꯛ ꯊꯤꯕꯅꯤ ꯍꯥꯏꯅ ꯁꯨꯒꯅꯨ ꯀꯦꯟꯗ꯭ꯔꯒꯤ MLAꯁꯨ ꯑꯣꯏꯔꯤꯕ ꯗꯤꯄꯨꯇꯤ CLP leader Kangujam ꯔꯟꯖꯟꯅ ꯐꯣꯡꯗꯣꯛꯈ꯭ꯔꯦ꯫ ꯕꯥꯕꯨꯄꯥꯔꯥꯗ ꯂꯩꯕ MLA ꯔꯟꯖꯤꯠꯀꯤ ꯀ꯭ꯋꯥꯔꯇꯔꯗ ꯉꯁꯤ ꯄꯥꯡꯊꯣꯛꯈꯤꯕ ꯄꯥꯎꯒꯤ ꯃꯤꯐꯝ ꯑꯃꯗ ꯏꯟꯗꯤꯌꯟ ꯀꯟꯁꯇꯤꯇ꯭ꯌꯨꯁꯟꯒꯤ ꯃꯈꯥꯗ Parliament Rule of Procedure and Conduct of Business ꯁꯦꯝꯅꯕ ꯑꯥꯔꯇꯤꯀꯜ 118 ꯑꯃꯗꯤ ꯁ꯭ꯇꯦꯠ ꯑꯦꯁꯦꯝꯕ꯭ꯂꯤꯅ ꯑꯥꯔꯇꯤꯀꯜ 208ꯀꯤ ꯃꯈꯥꯗ ꯔꯨꯜ 17Aꯒꯤ ꯃꯈꯥꯗ ꯕꯖꯦꯠ ꯁꯦꯁꯟ, ꯑꯇꯝ ꯁꯦꯁꯟ ꯑꯃꯗꯤ ꯋꯤꯟꯇꯔ ꯁꯦꯁꯟ ꯍꯥꯏꯅ ꯅꯨꯃꯤꯠ 50ꯅꯤꯗꯒꯤ ꯇꯥꯗꯕ ꯁꯤꯇꯤꯡ ꯂꯩꯕ ꯑꯦꯁꯦꯝꯕ꯭ꯂꯤꯒꯤ ꯃꯤꯐꯝ ꯀꯧꯅꯕ ꯀꯣꯡꯒ꯭ꯔꯦꯁꯀꯤ ꯃꯥꯏꯀꯩꯗꯒꯤ ꯐꯣꯡꯗꯣꯛꯂꯨꯕꯗ ꯑꯦꯂꯤꯒꯦꯁꯟ ꯇꯧꯒꯦ ꯍꯥꯏꯔꯕꯗꯤ ꯀꯟꯁꯇꯤꯇ꯭ꯌꯨꯁꯟ ꯅꯩꯅꯕꯤꯌꯨ ꯍꯥꯏꯅ ꯂꯣ ꯃꯤꯅꯤꯁꯇꯔ ꯇꯤ.ꯑꯦꯆ. ꯕꯁꯟꯇꯅ ꯄ꯭ꯔꯦꯁ ꯃꯤꯗꯤꯌꯥꯁꯤꯡꯗ ꯐꯣꯡꯗꯣꯛꯈꯤꯕ ꯑꯗꯨ ꯌꯥꯝꯅꯃꯛ ꯂꯥꯏꯕꯛ ꯊꯤꯕ ꯋꯥꯐꯝꯅꯤ꯫ ꯂꯥꯏꯔꯤꯛ ꯂꯥꯏꯁꯨ ꯅꯤꯡꯊꯤꯅ ꯍꯩꯔꯕ IPS ꯑꯣꯏꯔꯝꯕꯒꯤ ꯃꯊꯛꯇ ꯄꯣꯂꯤꯇꯤꯀꯦꯜ ꯕꯦꯛꯒ꯭ꯔꯥꯎꯟ ꯐꯖꯅ ꯂꯩꯕ ꯏꯃꯨꯡ ꯑꯃꯗꯒꯤ ꯍꯧꯔꯛꯄꯗ ꯅꯠꯇꯅ ꯂꯣ ꯅꯤꯡꯊꯤꯅ ꯇꯝꯂꯕ ꯃꯤꯅꯤꯁꯇꯔꯅ ꯀꯨꯝꯖꯥ ꯏꯪ 1950ꯗ ꯃꯨꯊꯠꯈ꯭ꯔꯕ ꯏꯟꯗꯤꯌꯟ ꯀꯟꯁꯇꯤꯇ꯭ꯌꯨꯁꯟꯒꯤ ꯑꯥꯔꯇꯤꯀꯜ 174ꯒꯤ ꯃꯈꯥꯗ ꯆꯍꯤ ꯑꯃꯗ ꯁ꯭ꯇꯦꯠ ꯑꯦꯁꯦꯝꯕ꯭ꯂꯤꯗ ꯑꯍꯨꯝꯂꯛ ꯐꯝꯕ ꯍꯥꯏꯕꯁꯤ ꯂꯣꯅ ꯌꯥꯗꯦ ꯍꯥꯏꯅ ꯐꯣꯡꯗꯣꯛꯈꯤꯕꯗꯨ ꯏꯀꯥꯏꯅꯤꯡꯉꯥꯏꯅꯤ꯫ CLPꯒꯤ ꯂꯤꯗꯔꯁꯨ ꯑꯣꯏꯔꯤꯕ ꯍꯥꯟꯅꯒꯤ ꯆꯤꯐ ꯃꯤꯅꯤꯁꯇꯔ ꯑꯣ ꯏꯕꯣꯕꯤꯅ ꯃꯅꯤꯄꯨꯔꯗ ꯊꯣꯛꯂꯤꯕ ꯏꯔꯥꯡ ꯑꯁꯤ ꯂꯣꯏꯁꯤꯟꯅꯅꯕ ꯑꯦꯁꯦꯝꯕ꯭ꯂꯤ ꯃꯤꯐꯝ ꯀꯧꯗꯨꯅ ꯋꯥꯔꯦꯞ ꯂꯧꯁꯤ ꯍꯥꯏꯅ ꯐꯣꯡꯗꯣꯛꯄꯒꯤ ꯑꯣꯟꯅ ꯇꯩꯅꯕꯗ ꯏꯟꯗꯤꯌꯟ ꯀꯟꯁꯇꯤꯇ꯭ꯌꯨꯁꯟꯒꯤ ꯔꯨꯜ ꯑꯃꯁꯨꯡ ꯂꯣꯅ ꯌꯥꯔꯕ ꯑꯦꯁꯦꯝꯕ꯭ꯂꯤ ꯁꯦꯁꯟ ꯀꯧꯕꯒꯤ ꯃꯍꯨꯠꯇ ꯂꯣꯅ ꯌꯥꯗꯦ ꯍꯥꯏꯅ ꯐꯣꯡꯗꯣꯛꯈꯤꯕ ꯑꯁꯤꯃꯛ ꯃꯇꯤꯛ ꯆꯥꯕꯅꯤ ꯍꯥꯏꯅꯤꯡꯗꯦ꯫ ꯀꯟꯁꯇꯤꯇ꯭ꯌꯨꯁꯟ ꯍꯥꯏꯕꯁꯤ ꯅꯦꯁꯟ ꯑꯁꯤꯒꯤ ꯑꯣꯏꯅ ꯈ꯭ꯋꯥꯏꯗꯒꯤ ꯁꯨꯄ꯭ꯔꯤꯝ ꯑꯣꯏꯕ ꯂꯣ ꯑꯃꯅꯤ ꯍꯥꯏꯅ ꯄꯜꯂꯗꯨꯅ ꯑꯥꯔꯇꯤꯀꯜ 208ꯀꯤ ꯔꯨꯜ ꯅꯝꯕꯔ 17Aꯒꯤ ꯃꯈꯥꯗ ꯑꯦꯁꯦꯝꯕ꯭ꯂꯤꯗ ꯁꯦꯁꯟ ꯑꯍꯨꯝ ꯐꯝꯒꯗꯕꯅꯤ ꯍꯥꯏꯅ ꯄꯜꯂꯤ꯫ ꯂꯣ ꯃꯤꯅꯤꯁꯇꯔꯅ 1950ꯗ ꯃꯨꯊꯠꯇꯨꯅ ꯃꯊꯪꯒꯤ ꯆꯍꯤ ꯏꯪ 1951ꯗ ꯑꯦꯃꯦꯟꯃꯦꯟ ꯇꯧꯈ꯭ꯔꯕ ꯏꯟꯗꯤꯌꯟ ꯄꯥꯔꯂꯥꯃꯦꯟꯠꯀꯤ ꯑꯥꯔꯇꯤꯀꯜ 174 ꯅꯧꯍꯧꯅꯅ ꯄꯨꯁꯤꯜꯂꯛꯇꯨꯅ ꯃꯤꯌꯥꯝꯗ ꯂꯥꯟꯅ ꯎꯍꯟꯕ ꯑꯁꯤ ꯅꯣꯛꯅꯤꯡꯕ ꯐꯥꯎꯏ꯫ ꯃꯥꯂꯦꯝꯒꯤ ꯂꯩꯕꯥꯛ ꯑꯃꯠꯇꯗ ꯊꯣꯛꯈꯤꯗ꯭ꯔꯤꯕ ꯃꯑꯣꯡꯗ ꯄꯥꯜꯂꯤꯕ ꯂꯩꯉꯥꯛ ꯑꯁꯤꯅ ꯑꯦꯁꯦꯝꯕ꯭ꯂꯤ ꯃꯤꯐꯝ ꯀꯧꯔꯒ ꯃꯤꯅꯤꯠ 9ꯈꯛ ꯐꯝꯂꯒ ꯂꯣꯏꯁꯤꯟꯈꯤꯕ ꯑꯃꯗꯤ ꯃꯈꯥ ꯇꯥꯅ ꯍꯧꯖꯤꯛ ꯃꯅꯤꯄꯨꯔꯗ ꯊꯣꯛꯂꯤꯕ ꯏꯔꯥꯡ ꯑꯁꯤ ꯂꯣꯏꯁꯤꯟꯅꯅꯕ ꯅꯣꯡꯃꯇ ꯑꯣꯏꯔꯕꯁꯨ ꯑꯦꯁꯦꯝꯕ꯭ꯂꯤ ꯃꯤꯐꯝ ꯐꯝꯁꯤ ꯌꯥꯈꯤꯗꯕꯁꯤꯅ ꯄꯥꯜꯂꯤꯕ ꯂꯩꯉꯥꯛ ꯑꯁꯤꯅ ꯏꯔꯥꯡ ꯑꯁꯤ ꯂꯣꯏꯁꯤꯟꯕ ꯄꯥꯝꯗꯦ ꯍꯥꯏꯕꯒꯤ ꯆꯞ ꯆꯥꯕ ꯈꯨꯗꯝꯅꯤ ꯍꯥꯏꯅ ꯄꯥꯎꯁꯤꯅ ꯃꯈꯥ ꯇꯥꯔꯤ꯫ ꯑꯗꯨꯒ ꯍꯧꯖꯤꯛ ꯑꯣꯏꯅꯗꯤ ꯃꯌꯥꯝ ꯄꯥꯎꯁꯤ ꯃꯇꯥꯡ ꯑꯁꯤ ꯂꯣꯏꯁꯤꯟꯖꯔꯒꯦ ꯑꯃꯁꯨꯡ ꯃꯌꯥꯝ ꯄꯨꯟꯅ ꯑꯅꯧꯕ ꯑꯞꯗꯦꯠ ꯉꯥꯏꯃꯤꯟꯅꯁꯤ꯫